ngasi asi wakching thagi tarani thoini panba imoinu ima irat thoni numit ni December ki tang kunthra ma thoi jumsa kaisa numit lisingani ga kunmanga ngasi ki numit asida ima imoinu bu irat thoni bagi thauram mite yekte salaisa singna leiba mafam khuding nakta pangthok narumgani aigi supik labo supik na mite masa ama oina aigi su sainu sanamai kasinda mite yumsagi sanaba suna double leirabasu imoinu ibien do busu iratli imoinu si aikoina imoinu ima hairasu hai imoinu ibien do hairasu hai ibien do haibadi kari dagino kitang samdajage imoinu gi mamau nupi ase piainu kawi piainu na salam babu pui piainu ga maki mapuroiba nipa asiga karigumba khara dagi sangna dadana khaina dana lei adubu machanupa salam bana nongma sadan bachatke haibada mamana nongpok maigai da satkanu nangi afaba maigai nate yeknaba leiba maigai ni salunu hai adubu sadan badudi satpa yare salam bana sadan bachatpada taliba sa adu nongpok phangna sum chensan gre mafam adudi mama ga yanadaba mapa gi leibhamni adubu mabien imoinu na masunu pa salam baga maki mapa ga masak khangna lage haiduna saji amagi sayol lorga imoinu na nongpok pangna senduna nongpok ta leiriba ningthoudugi phamban kangkhada sengsangi adudagi tanarakpa salam bana ningthoududa magi saji sa piu haiduna mari yetnabadagi mapa masa khangnanabagi lambian haurakhi ningai sangdanarakpadagi nayumda halluko namada kari hairi adu hayu kholu hainarakanda salam bana mama mayumda lae o machanupa si mapa ga thengnaru se adudi karam thorani haidana phajaba wahai wata sijinnadana phungada laliba imoinu bu purage haiba wakhalol asi mama piainu na machanupa salam bada taaga imoinu bu purakpagi phangjabagi wari ado phangki imoinu di langi lairembini maijai londa langi lairembini phaugi lairembini ngagi lemlei ngagi lairembini tepi okon yoimom phaugai noinu thumluk punama asigi phanaba kairei yengon thannaba adugumbagi langi mabemani ado leimaren langlon changkhonbi ima leimaren sidabigi sayon oinasu pangthoknai aduna aikoina imoinu bu ima imoinu ibien imoinu haina asumna hainai adu maitai londa imabu ima ibema abok puchu abok ibema ase ningthou busu iningthou ibungo lai busu laining thou ibungo lairembida ima lairembi ima ibema haina ibungo haiba mingau asiga ibema haiba mingau asiga angang do oirasu al do oirasu naha do oirasu ningthou do oirasu lai do oirasu ibungo ibema haibase maitai longi yamna phajaba mingau ama oina sijinai iningthou ibungo ipu ibungo asina singba ipu angamba ibungo haina du maina ibungo ibema se yamna thak wangna mi dasu lai dasu angang dasu an dasu loina makta sijinaba yaba mingni adubo hariba ibungo ibemagi londa ase mapangi ithil lakpadagi aikoida sijinaba tokhre
ꯀꯣꯟꯗꯪꯗꯗꯤ ꯁꯥꯔ ꯍꯥꯏꯕ ꯃꯤꯡꯒꯧ ꯑꯁꯤꯅ ꯃꯍꯨꯠ ꯁꯤꯟꯈꯤꯕꯒꯨꯝ ꯇꯧꯔꯤ ꯏꯕꯨꯡꯉꯣ ꯏꯕꯦꯝꯃꯁꯦ ꯁꯥꯔꯒ ꯃꯦꯗꯥꯝꯒꯅ ꯃꯍꯨꯠ ꯁꯤꯟꯈꯤꯕꯒꯨꯝ ꯇꯧꯔꯤ ꯏꯅꯤꯡꯊꯧ ꯆꯟꯗ꯭ꯔꯀꯤꯇꯤꯕꯨ ꯃꯩꯇꯩ ꯃꯆꯥꯗ ꯁꯥꯔ ꯍꯥꯏꯕ ꯃꯤꯡꯊꯣꯜ ꯑꯁꯦ ꯕ꯭ꯔꯤꯇꯤꯁꯅ ꯄꯤꯕ ꯏꯍꯥꯟ ꯍꯥꯟꯕ ꯁꯥꯔ ꯐꯪꯕꯁꯦ ꯏꯅꯤꯡꯊꯧ ꯆꯟꯗ꯭ꯔꯀꯤꯇꯤꯅꯤ ꯅꯤꯡꯊꯧ ꯆꯟꯗ꯭ꯔꯀꯤꯇꯤꯗꯤ ꯑꯄꯣꯡꯕ ꯑꯐꯥꯎ ꯑꯔꯤꯡ ꯁꯥꯕ ꯇꯧꯔꯝꯗꯦ ꯑꯗꯨꯕꯨ ꯏꯅꯤꯡꯊꯧ ꯁꯨꯔꯥꯆꯥꯟ ꯁꯤꯡꯍ ꯁꯨꯔꯥꯆꯥꯟ ꯃꯍꯥꯔꯥꯖꯗꯤ ꯁꯥꯔ ꯀꯧꯕꯗꯒꯤ ꯌꯥꯝꯅ ꯄꯣꯡꯖꯕ ꯑꯆꯥꯎꯔꯝ ꯄꯥꯝꯕ ꯑꯃ ꯑꯣꯏꯅ ꯆꯠꯊꯈꯤ ꯃꯗꯨꯗꯤ ꯁꯨꯔꯥꯆꯥꯟꯅ ꯄꯥꯟꯕ ꯃꯇꯝꯗ ꯃꯍꯥꯛ ꯑꯁꯤ ꯇꯧꯕ ꯉꯝꯕ ꯆꯥꯎꯕ ꯑꯐꯥꯎꯕ ꯑꯣꯏꯅ ꯎꯠꯆꯅꯤꯡꯕꯗꯒꯤ ꯄꯥꯁꯅꯥꯄꯦꯠ ꯆꯟꯗꯣꯟ ꯁꯦꯟꯈꯥꯏ ꯇꯦꯔꯥ ꯌꯥꯟꯕ ꯌꯥꯗꯕ ꯑꯊꯤꯡꯕ ꯃꯌꯥꯝ ꯑꯃ ꯃꯍꯥꯛꯁꯤ ꯑꯉꯝꯕꯅꯤ ꯍꯥꯏꯕꯗꯨ ꯎꯠꯅꯅꯕ ꯃꯌꯥꯝ ꯑꯃ ꯇꯧꯔꯛꯈꯤ ꯃꯤ ꯑꯣꯠꯄ ꯑꯣꯏꯅ ꯊꯣꯛꯂꯛꯈꯤ ꯁꯨꯔꯥꯆꯥꯟ ꯑꯁꯤ ꯑꯗꯣ ꯏꯅꯤꯡꯊꯧ ꯆꯟꯗ꯭ꯔꯀꯤꯇꯤꯗꯤ ꯇꯧꯈꯤꯗꯦ ꯑꯗꯨ ꯆꯟꯗ꯭ꯔꯀꯤꯇꯤꯅ ꯍꯥꯜꯂꯤ ꯃꯊꯪꯗ ꯁꯨꯔꯥꯆꯥꯟꯅ ꯍꯥꯜꯂꯤ ꯍꯥꯏꯖꯔꯤꯕꯁꯤ ꯂꯥꯜꯂꯒꯁꯨ ꯆꯨꯝꯊꯣꯛꯄꯤꯔꯛꯎ ꯀꯅꯥꯒꯨꯝꯕꯅ ꯐꯤꯒꯥꯎ ꯁꯥꯅ ꯌꯥꯖꯔꯤ KCSICBE ꯍꯥꯏꯕ ꯃꯤꯡꯊꯣꯟ ꯑꯁꯦ ꯂꯟꯗꯟꯗꯒꯤ ꯀ꯭ꯋꯤꯟ ꯚꯤꯛꯇꯣꯔꯤꯌꯥꯅ ꯄꯤꯔꯛꯄ ꯃꯤꯡꯊꯣꯟꯅꯤ ꯑꯁꯤꯒꯤ ꯃꯃꯥꯡꯗ ꯁꯥꯔ ꯍꯥꯏꯕꯁꯤꯃ ꯇꯞꯁꯟꯒꯅꯤ ꯁꯥꯔ ꯆꯨꯔꯥꯆꯥꯟ ꯁꯤꯡ KCSICBE ꯍꯥꯏꯗꯅ ꯑꯗꯨꯃꯥꯏꯅ ꯐꯪꯉꯤ CBE ꯍꯥꯏꯗꯤ ꯀꯃꯥꯟꯗꯔ ꯑꯣꯐ ꯕ꯭ꯔꯤꯇꯤꯁ ꯏꯟꯗꯤꯌꯥ ꯍꯥꯏꯕꯅꯤ ꯍꯥꯏ ꯃꯃꯥꯡꯒꯤ ꯑꯗꯨꯁꯨ ꯁꯟꯗꯣꯛꯅ ꯇꯥꯛꯄꯗꯨ ꯇꯦꯟꯁꯤꯟꯖꯔꯒꯦ ꯑꯁꯨꯝꯅ ꯐꯖꯈ꯭ꯔꯕ ꯃꯤꯡꯒꯧ ꯏꯕꯨꯡꯉꯣ ꯏꯕꯦꯝꯃ ꯑꯗꯣ ꯂꯥꯏꯗꯁꯨ ꯀꯧꯕ ꯌꯥꯕ ꯃꯤꯗꯁꯨ ꯀꯧꯕ ꯌꯥꯕ ꯑꯁꯦ ꯃꯩꯇꯩꯂꯣꯟꯗ ꯂꯩꯖꯔꯝꯕꯅꯤ ꯃꯩꯇꯩ ꯏꯄꯥ ꯏꯄꯨꯁꯤꯡꯅ ꯊꯝꯕꯤꯔꯝꯕꯅꯤ ꯃꯩꯇꯩꯂꯣꯟ ꯀꯌꯥꯝ ꯀꯨꯏꯔꯕꯒꯦ ꯍꯥꯏꯕꯕꯨ ꯃꯥꯂꯦꯝ ꯀꯣꯔꯣꯡ ꯅꯣꯡꯂꯣꯟ ꯃꯥꯂꯦꯝ ꯂꯩꯔꯣꯟ ꯁꯦꯝꯗ꯭ꯔꯤꯉꯩꯗ ꯂꯥꯏꯅꯤꯡꯊꯧ ꯂꯥꯏꯔꯦꯝꯕꯤꯅ ꯇꯥꯏꯕꯪ ꯀꯨꯝꯍꯩ ꯍꯧꯅꯕ ꯀꯣꯔꯣꯡ ꯅꯣꯡꯂꯣꯟ ꯃꯥꯂꯦꯝ ꯂꯩꯔꯣꯟ ꯁꯦꯝꯃꯁꯤ ꯍꯥꯏꯗꯅ ꯋꯥꯔꯤ ꯁꯥꯅꯔꯛꯈꯤꯕ ꯑꯗꯣ ꯍꯥꯏꯔꯤꯕ ꯃꯩꯇꯩꯂꯣꯟ ꯑꯁꯤꯗꯅꯤ ꯁꯅꯥꯃꯍꯤꯅ ꯃꯥꯂꯦꯝ ꯁꯦꯝꯃꯛꯄ ꯆꯐꯨ ꯑꯍꯤꯡꯕ ꯃꯅꯨꯡꯗ ꯅꯨꯃꯤꯠ ꯍꯨꯝꯅꯤ ꯁꯨꯕ ꯑꯉꯥꯡ ꯑꯣꯏꯅ ꯁꯅꯥꯃꯍꯤꯅ ꯁꯥꯌꯣꯜꯂꯛꯄ ꯅꯣꯡꯈꯣꯡ ꯇꯔꯦꯠꯂꯛ ꯀꯣꯏꯔꯒ ꯄꯥꯈꯪꯕꯅ ꯐꯝꯕꯥꯜ ꯐꯪꯈꯤꯕ ꯄꯨꯝꯅꯃꯛ ꯑꯁꯦ ꯃꯩꯇꯩꯂꯣꯟ ꯂꯣꯜꯂꯤꯕ ꯂꯣꯜ ꯑꯁꯤꯗ ꯉꯥꯡꯅꯕꯅꯤ ꯑꯗꯨꯕꯨ ꯍꯥꯏꯔꯤꯕ ꯂꯣꯜ ꯑꯁꯦ ꯑꯔꯤꯕ ꯃꯇꯝꯒꯤ ꯈꯔ ꯂꯤꯁꯟꯕ ꯍꯥꯏꯕ ꯇꯥꯏ ꯈꯔ ꯅꯧꯊꯣꯛꯄ ꯍꯥꯏꯒꯗ꯭ꯔꯥ ꯃꯣꯏꯔꯥꯡ ꯀꯪꯂꯩꯔꯣꯟꯗ ꯉꯥꯡꯅꯔꯤꯕ ꯄꯨꯅꯦꯝꯖꯔꯤ ꯇꯔꯥ ꯆꯥꯛꯂꯦꯟ ꯆꯥꯔꯁꯤ ꯉꯥꯡꯂꯧ ꯈꯥꯗ ꯀꯥ ꯍꯥꯏꯕꯅꯆꯤꯡꯕ ꯑꯔꯤꯕ ꯃꯩꯇꯩꯒꯤ ꯂꯣꯟꯗꯥ ꯃꯌꯥꯝꯁꯦ ꯑꯁꯤꯁꯨ ꯑꯗꯨꯝ ꯃꯩꯇꯩꯒꯤ ꯑꯣꯏꯅ ꯁꯤꯖꯤꯟꯅꯔꯛꯄ ꯂꯣꯟꯅꯤ ꯑꯗꯨ ꯃꯇꯥꯡ ꯑꯁꯤꯗ ꯃꯩꯇꯩꯂꯣꯟꯒꯤ ꯋꯥꯐꯝ ꯈꯔ ꯑꯁꯨꯝ ꯅꯩꯅꯁꯤ ꯅꯍꯥꯟ ꯏꯀꯨꯏ ꯀꯨꯏꯗꯅ ꯁꯤꯡꯖꯃꯩꯗꯒꯤ ꯅꯨꯄꯤ ꯃꯆꯥ ꯆꯍꯤ 12 16 ꯔꯣꯝꯒꯤ ꯂꯩꯁꯥꯕꯤ ꯑꯣꯏꯒꯗꯕ ꯑꯃꯅ ꯃꯍꯥꯛꯀꯤ ꯐꯦꯁꯕꯨꯛꯇ ꯐꯣꯡꯗꯣꯛꯂꯛꯏ ꯃꯗꯨꯗꯤ ꯅꯥꯕ ꯏꯕꯣ ꯍꯥꯏꯔꯤꯕꯁꯤ ꯂꯣꯜ ꯑꯁꯤꯒꯤ ꯑꯥꯔꯊ ꯀꯔꯤꯅꯣ ꯑꯩꯈꯣꯏ ꯁꯤꯡꯖꯃꯩꯗꯗꯤ ꯉꯥꯡꯅꯗꯦ ꯀꯗꯥꯏꯗ ꯉꯥꯡꯅꯕ ꯂꯣꯟꯅꯣ ꯀꯗꯥꯏꯗꯒꯤ ꯏꯍꯥꯟ ꯍꯥꯟꯅ ꯍꯧꯔꯛꯈꯤꯕ ꯂꯣꯟꯅꯣ ꯍꯥꯏꯗꯅ ꯅꯥꯕ ꯏꯕꯣ ꯑꯁꯦ ꯇꯥꯛꯄꯤꯔꯛꯎ ꯍꯥꯏꯗꯅ ꯐꯣꯡꯗꯣꯛꯈꯤ ꯅꯥꯕ ꯏꯕꯣꯒꯤ ꯃꯇꯥꯡꯁꯦ ꯐꯣꯡꯗꯣꯛꯆꯒꯦ ꯅꯥꯕ ꯍꯥꯏꯕꯗꯤ ꯊꯕꯛ ꯑꯃꯗ ꯁꯤꯟꯊꯥꯗ ꯎꯪꯗꯨꯅ ꯂꯩꯕ ꯍꯥꯏꯕꯅꯤ ꯋꯥꯟ ꯍꯨ ꯑꯦꯡꯒꯦꯖ ꯍꯤꯁ ꯋꯥꯛ ꯍꯥꯏꯕ ꯇꯥꯔꯦ ꯏꯝꯄ꯭ꯂꯣꯏ ꯍꯥꯏꯕ ꯇꯥꯔꯦ ꯊꯕꯛ ꯑꯃꯗ ꯁꯤꯟꯊꯥ ꯄꯥꯡꯗꯅ ꯁꯨꯗꯨꯅ ꯂꯩꯕꯕꯨ ꯅꯥꯕ ꯍꯥꯏꯒꯅꯤ ꯑꯗꯣ ꯅꯥꯕ ꯏꯕꯣ ꯍꯥꯏꯁꯤꯗꯤ ꯏꯕꯣ ꯍꯥꯏꯗꯨꯅ ꯅꯨꯄꯥꯕꯨꯅꯤ ꯀꯔꯤꯅꯣ ꯑꯗꯨꯗꯤ ꯍꯥꯏꯗ ꯀꯦ ꯇꯣꯛꯄ ꯂꯥꯟꯅꯁꯦ ꯍꯥꯏꯗꯤ ꯇꯣꯛꯊꯣꯛꯄꯒꯤ ꯂꯥꯜ ꯑꯃ ꯇꯧꯁꯤ ꯍꯥꯏꯕꯅꯤ ꯈꯦꯟꯗꯦ ꯆꯥꯏꯔꯦꯟ ꯑꯔꯤꯕ ꯃꯇꯝꯒꯤ ꯁꯥꯒꯩꯁꯤꯡ ꯃꯉꯥꯡꯒ ꯈꯨꯃꯟꯒ ꯑꯉꯣꯝꯒ ꯂꯥꯟ ꯅꯥꯏꯌꯦ ꯂꯥꯟ ꯇꯥꯁꯦ ꯂꯥꯟ ꯅꯥꯁꯦ ꯂꯥꯟ ꯇꯥꯏꯁꯦ ꯍꯥꯏꯗꯤ
ꯂꯥꯟ ꯅꯥꯕ ꯍꯥꯏꯕꯗꯤ ꯂꯥꯟ ꯇꯥꯕꯕꯨꯅꯤ ꯂꯥꯟ ꯊꯦꯡꯅꯕ ꯂꯥꯟ ꯁꯣꯛꯅꯕ ꯂꯩꯄꯟ ꯅꯥꯕ ꯄꯜꯂꯤ ꯅꯥꯕ ꯍꯥꯏꯕ ꯑꯁꯤꯅ ꯂꯩꯄꯟ ꯇꯥꯈꯠꯄꯅꯤ ꯄꯜꯂꯤ ꯊꯣꯡꯒꯠꯄꯅꯤ ꯑꯁꯤꯕꯨꯁꯨ ꯂꯩꯄꯟ ꯅꯥꯕ ꯄꯜꯂꯤ ꯅꯥꯕ ꯍꯥꯏ ꯑꯗꯨꯗꯤ ꯊꯕꯛ ꯑꯃꯗ ꯁꯤꯟꯊꯥ ꯄꯥꯏꯗꯅ ꯆꯪꯗꯅ ꯂꯩꯕꯕꯨ ꯃꯗꯨꯗ ꯇꯍꯥꯅ ꯁꯨꯕ ꯊꯋꯥꯏ ꯌꯥꯎꯕ ꯑꯗꯨꯕꯨ ꯅꯥꯕ ꯀꯧꯏ ꯑꯗꯨꯅ ꯃꯤ ꯑꯗꯨꯗ ꯋꯥꯔꯤ ꯁꯥꯕꯗ ꯅꯥꯕ ꯏꯕꯣ ꯅꯪ ꯇꯧ ꯁꯥꯕ ꯑꯃ ꯑꯁꯤ ꯍꯥꯏꯅꯩ ꯑꯗꯨ ꯀꯗꯥꯏꯗꯒꯤ ꯍꯥꯟꯅ ꯍꯧꯒꯦ ꯍꯥꯏꯔꯗꯤ ꯃꯩꯇꯩ ꯌꯦꯛ ꯇꯔꯦꯠ ꯁꯂꯥꯏ ꯆꯥꯅ ꯂꯣꯜ ꯑꯁꯤ ꯉꯥꯡꯅꯔꯛꯏ ꯑꯋꯥꯡꯂꯣꯝ ꯍꯧꯕ꯭ꯔꯥ ꯈꯥꯔꯣꯝ ꯍꯧꯕ꯭ꯔꯥ ꯑꯗꯨꯗꯤ ꯍꯥꯏꯕ ꯉꯝꯗꯦ ꯍꯥꯏꯔꯤꯕ ꯅꯥꯕ ꯏꯕꯣ ꯍꯥꯏꯕ ꯅꯥꯕ ꯍꯥꯏꯕ ꯋꯥꯍꯩꯁꯦ ꯑꯋꯥꯡ ꯁꯦꯛꯃꯥꯏꯗ ꯀꯟꯅ ꯍꯥꯏꯅꯕꯅꯤ ꯈꯨꯔꯒꯨꯟ ꯐꯌꯦꯡ ꯁꯦꯛꯃꯥꯏ ꯑꯟꯗ꯭ꯔꯣ ꯂꯩꯃꯔꯥꯝꯗꯁꯨ ꯑꯗꯨꯝ ꯍꯥꯏꯅꯕ ꯊꯦꯡꯅꯩ ꯊꯧꯕꯥꯜ ꯃꯥꯏꯒꯩ ꯋꯥꯡꯉꯨ ꯃꯥꯏꯒꯩ ꯑꯁꯣꯝꯗ ꯁꯨꯝ ꯉꯥꯡꯅꯕ ꯑꯗꯨꯝ ꯊꯦꯡꯅꯩ ꯑꯔꯤꯕ ꯃꯇꯝꯒꯤ ꯍꯧꯔꯛꯄ ꯑꯔꯤꯕ ꯂꯣꯟꯅꯤ ꯅꯥꯕ ꯏꯕꯣ ꯍꯥꯏꯕꯁꯦ ꯑꯗꯨ ꯃꯊꯪꯗ ꯃꯩꯇꯩꯂꯣꯟꯗ ꯈꯨꯗꯥ ꯁꯣꯝꯗ ꯂꯦꯡꯁꯤꯟꯕꯤꯔꯛꯎ ꯍꯥꯏꯕꯁꯦ ꯑꯔꯤꯕ ꯂꯣꯟꯅꯤ ꯑꯗꯨ ꯂꯥꯟꯅ ꯁꯤꯖꯤꯟꯅꯩ ꯃꯇꯝ ꯑꯃꯗ ꯑꯣꯜ ꯏꯟꯗꯤꯌꯥ ꯔꯦꯗꯤꯑꯣꯗ ꯈꯨꯡꯒꯪꯒꯤ ꯊꯧꯔꯝꯗ ꯇꯥꯙꯟ ꯖꯣꯏꯖꯥꯏ ꯈꯨꯗꯥ ꯁꯣꯝꯗ ꯂꯦꯡꯁꯤꯟꯕꯤꯔꯛꯑꯣ ꯍꯥꯏꯁꯦ ꯌꯥꯝ ꯍꯥꯏꯅꯔꯝꯃꯤ ꯑꯗꯣ ꯃꯁꯦ ꯂꯥꯜꯂꯤ ꯈꯨꯗꯥ ꯁꯣꯝꯗ ꯂꯦꯡꯁꯤꯟꯕꯤꯔꯛꯎ ꯍꯥꯏꯒꯗꯕ ꯅꯠꯇꯦ ꯐꯤꯗꯥ ꯁꯣꯝꯗ ꯂꯦꯡꯁꯤꯟꯕꯤꯔꯛꯎ ꯍꯥꯏꯒꯗꯕꯅꯤ ꯑꯗꯨ ꯑꯩꯅꯗꯤ ꯄꯟꯅꯤꯡꯗꯦ ꯃꯤꯕꯨ ꯀꯔꯤ ꯍꯥꯏꯅꯤ ꯅꯣꯛꯅꯕ ꯀꯔꯦꯝꯅꯕꯅꯦꯅ ꯇꯥꯈꯤꯅꯤ ꯍꯥꯏꯖꯔꯔꯣꯏ ꯑꯗꯨꯅ ꯐꯣꯡꯗꯣꯛꯄꯗꯤ ꯐꯤꯂꯝꯒꯤ ꯃꯇꯦꯛ ꯑꯃꯗ ꯐꯥꯎꯔꯕ ꯍꯦꯔꯣꯒꯤ ꯊꯧꯗꯥꯡ ꯂꯧꯔꯤꯕ ꯅꯨꯄꯥ ꯑꯗꯨꯅ ꯍꯦꯔꯣꯒꯤ ꯊꯧꯗꯥꯡ ꯂꯧꯔꯤꯕ ꯅꯨꯄꯤ ꯑꯗꯨꯗ ꯀꯣꯏꯊꯣꯔꯛꯄꯗ ꯈꯨꯗꯥ ꯁꯣꯝꯗ ꯂꯦꯡꯁꯤꯟꯕꯤꯔꯛꯎ ꯍꯥꯏꯅ ꯀꯧꯈꯠꯂꯤ ꯅꯨꯄꯥ ꯑꯗꯨꯅ ꯅꯨꯄꯤꯗꯣ ꯑꯗꯨꯝ ꯆꯠꯅꯕꯤ ꯑꯣꯏꯅ ꯆꯠꯅꯩ ꯑꯗꯣ ꯆꯠꯅꯕꯤ ꯑꯣꯏꯅ ꯆꯠꯅꯩ ꯍꯥꯏꯕꯗꯨꯅ ꯆꯨꯝꯃꯤ ꯍꯥꯏꯕ ꯅꯠꯇꯦ ꯃꯗꯣ ꯑꯂꯥꯟꯕ ꯋꯥꯍꯩꯅꯤ ꯈꯨꯗꯥ ꯍꯥꯏꯕꯁꯤꯒ ꯐꯤꯗꯥꯒ ꯈꯦꯠꯅꯔꯤꯕꯁꯤ ꯀꯔꯤꯅꯣ ꯍꯥꯏꯕꯗꯤ ꯈꯨꯗꯥ ꯍꯥꯏꯕꯁꯤꯗꯤ ꯌꯨꯝꯒꯤ ꯃꯆꯤꯟꯗ ꯗꯥꯔꯤ ꯀꯥꯈꯠꯂꯝꯗꯥꯏꯗ ꯅꯨꯡꯄꯥꯛ ꯑꯃ ꯊꯥꯕꯗꯣ ꯎꯇꯨꯞ ꯑꯃ ꯊꯥꯕꯗꯣ ꯃꯗꯣ ꯈꯨꯗꯥ ꯀꯧꯏ ꯐꯧꯒꯩ ꯁꯤꯡꯒꯩ ꯐꯧꯒꯩ ꯀꯥꯈꯠꯂꯝꯗꯥꯏꯒꯤ ꯀꯥꯈꯠꯂꯛꯄꯗ ꯊꯥꯛ ꯊꯝꯃꯤꯕ ꯑꯗꯣ ꯃꯗꯣ ꯈꯣꯡꯅ ꯅꯦꯠꯐꯝ ꯑꯗꯣ ꯈꯨꯗꯥ ꯀꯧꯏ ꯐꯤꯗꯥ ꯍꯥꯏꯕꯅ ꯃꯤ ꯂꯥꯛꯑꯒ ꯐꯝꯅꯅꯕ ꯁꯣꯝꯗ ꯐꯝꯕꯤꯌꯨ ꯂꯦꯡꯁꯤꯟꯕꯤꯌꯨ ꯍꯥꯏꯗꯅ ꯐꯥꯟꯂ ꯃꯣꯔꯥꯔ ꯐꯛꯂ ꯕꯣꯔꯥꯔ ꯐꯤꯅ ꯊꯨꯞꯄꯒ ꯊꯥꯔꯤꯕ ꯑꯗꯨꯅ ꯐꯤꯗꯥ ꯀꯧꯏ ꯐꯤꯗꯥꯔꯣꯝꯗ ꯂꯦꯡꯁꯤꯟꯕꯤꯔꯛꯎ ꯍꯥꯏꯒꯗꯕꯅꯤ ꯈꯣꯡꯒꯤ ꯀꯥꯈꯠꯐꯝꯗꯨꯗ ꯈꯨꯗꯥꯗ ꯂꯦꯡꯁꯤꯟꯕꯤꯔꯛꯎ ꯍꯥꯏꯕꯁꯤꯗꯤ ꯂꯥꯟꯅ ꯁꯤꯖꯤꯟꯅꯕꯅꯤ ꯃꯁꯤꯃ ꯍꯥꯏꯖꯒꯦ ꯐꯤꯂꯝꯒꯤ ꯗꯥꯏꯔꯦꯛꯇꯔ ꯑꯣꯏꯔꯁꯨ ꯁꯨꯃꯥꯡ ꯂꯤꯂꯥꯒꯤ ꯑꯣꯏꯔꯁꯨ ꯑꯣꯜ ꯏꯟꯗꯤꯌꯥꯗ ꯍꯥꯏꯔꯝꯕ ꯑꯣꯏꯔꯒꯁꯨ ꯃꯗꯣ ꯂꯥꯟꯅ ꯁꯟꯗꯣꯛꯄꯅꯤ ꯃꯗꯣ ꯑꯩꯈꯣꯏ ꯊꯨꯅ ꯈꯨꯗꯛꯇꯒꯤ ꯇꯣꯛꯀꯗꯕꯅꯤ ꯍꯥꯏꯖꯒꯦ ꯈꯨꯗꯛꯇꯒꯤ ꯇꯣꯛꯀꯗꯕꯅꯤ ꯍꯥꯏꯔꯤꯕꯁꯦ ꯑꯩ ꯀꯅꯥꯁꯨ ꯅꯠꯇꯦ ꯑꯗꯨꯕꯨ ꯃꯩꯇꯩꯂꯣꯟꯕꯨ ꯐꯖꯍꯟꯁꯤ ꯍꯥꯏꯕꯒꯤ ꯃꯩꯇꯩ ꯏꯃꯥꯒꯤ ꯌꯥꯊꯪꯅꯤ ꯍꯥꯏꯅ ꯂꯧꯕꯤꯌꯨ ꯑꯃꯅ ꯑꯩꯈꯣꯏ ꯃꯩꯇꯩꯅ ꯕꯪꯒꯂꯥ ꯇꯝꯃꯨꯔꯒ ꯃꯩꯇꯩꯂꯣꯟ ꯏꯕꯗ ꯕꯪꯒꯂꯥ ꯂꯣꯟꯒꯤ ꯁꯤꯖꯤꯟꯅꯒꯗꯕꯁꯦ ꯍꯩꯇꯕꯅꯤꯅ ꯈ꯭ꯋꯥꯏꯔꯥꯛꯄꯝ ꯍꯥꯏꯕꯁꯤꯗ ꯈꯣꯒ ꯋꯥ ꯃꯌꯦꯛꯀ ꯏꯒꯗꯕꯗꯣ ꯏꯗꯦ ꯀꯣꯛꯁꯝ ꯂꯥꯏꯒꯤ ꯋꯥꯏꯕꯨ ꯏꯔꯁꯨ ꯕꯪꯒꯥꯂꯤꯒꯤ ꯋꯥ ꯃꯌꯦꯛꯄꯨ ꯏꯔꯁꯨ ꯃꯗꯨ ꯁꯤꯖꯤꯟꯅꯗꯗꯅ ꯈꯣꯗ ꯕꯣꯐ꯭ꯂꯥ ꯇꯞꯄꯒ ꯈ꯭ꯋꯥꯏꯔꯥꯛꯄꯝ ꯍꯥꯏꯅ ꯄꯥꯅꯕ ꯍꯣꯠꯅꯩ ꯑꯗꯨꯒ ꯕꯪꯒ꯭ꯂꯥꯗꯦꯁꯇꯗꯤ ꯋꯥꯒꯤ ꯃꯍꯨꯠꯇ ꯑꯣꯒ ꯑꯟꯗꯁꯇ ꯌꯣꯒ ꯏ ꯋꯥꯒꯤ ꯃꯍꯨꯠꯇ ꯑꯗꯨꯗꯤ ꯀꯔꯤ ꯆꯠꯂꯦ ꯑꯣꯌꯥꯗ ꯆꯠꯂꯦ ꯑꯣꯌꯥꯗꯨꯅ ꯋꯥ ꯍꯥꯏꯅ ꯄꯥꯕꯗꯨꯗꯤ ꯆꯠꯅꯕꯩ ꯋꯥꯅꯤ ꯃꯗꯨꯗꯤ ꯄꯨꯡꯂꯥꯟ ꯂꯥꯜꯂꯦ ꯑꯩꯈꯣꯏꯒꯤ ꯈꯣꯡꯖꯥꯏꯅ ꯀꯨꯀꯤꯅ ꯑꯣꯌꯥ ꯍꯥꯏꯕꯗꯣ ꯑꯣꯒ ꯑꯟꯗꯁꯇ ꯌꯣ ꯀꯥꯔꯒꯅꯤ ꯑꯣꯌꯥ ꯍꯥꯏꯔꯤꯁꯦ ꯑꯗꯨꯗꯤ ꯂꯣꯟꯗꯣ ꯅꯥꯐꯩꯅꯅ ꯆꯠꯈ꯭ꯔꯦ ꯑꯗꯨꯅ ꯕ꯭ꯔꯤꯇꯤꯁ ꯂꯥꯛꯑꯀꯥꯟꯗ ꯃꯩꯇꯩꯒꯤ ꯏꯝꯐꯥꯜꯕꯨ ꯕ꯭ꯔꯤꯇꯤꯁ ꯃꯆꯥꯅ ꯏꯕ ꯃꯇꯝꯗ ꯑꯥꯏꯅ ꯍꯧꯔꯒ ꯏꯝꯐꯥꯜ ꯍꯥꯏꯅ ꯏꯕꯗꯨꯗ ꯑꯩꯈꯣꯏ ꯂꯣꯏꯅꯃꯛ ꯆꯠꯂꯤ ꯏꯕꯨꯡꯉꯣ ꯏꯔꯁꯨ ꯏꯔꯦꯡꯕꯝ ꯏꯔꯁꯨ ꯏꯊꯥꯏ ꯏꯔꯁꯨ ꯑꯥꯏꯗ ꯂꯣꯏ ꯏꯁꯜꯂꯤ ꯕ꯭ꯔꯤꯇꯤꯁꯅ ꯍꯥꯏꯔꯛꯄꯗꯣ ꯑꯗꯨꯝ ꯌꯥꯗꯅ ꯃꯗꯨ ꯃꯩꯇꯩꯒꯤ ꯑꯈꯪ ꯑꯍꯩ ꯀꯅꯥꯝꯇꯅ ꯑꯥꯏꯒꯤ ꯃꯍꯨꯠꯇ ꯏꯅ ꯏꯕꯅ ꯆꯨꯝꯒꯗꯕ ꯃꯥꯜꯂꯤ ꯍꯥꯏꯁꯦ ꯃꯩꯇꯩ ꯃꯆꯥ ꯑꯝꯇꯅ ꯆꯨꯝꯊꯣꯛꯇꯦ ꯉꯁꯤꯐꯥꯎ ꯆꯨꯝꯊꯣꯛꯇꯦ ꯏꯝꯐꯥꯜꯕꯨ ꯑꯥꯏꯅ ꯏꯁꯜꯂꯤ ꯏꯖꯔꯦꯜ ꯍꯥꯏꯔꯣ ꯑꯥꯌꯔꯂꯦꯟ ꯍꯥꯏꯔꯣ ꯑꯁꯤꯒꯨꯝꯕ ꯋꯥꯍꯩꯗꯗꯤ ꯑꯥꯏ ꯏꯕꯗꯣ ꯑꯥꯏꯂꯦꯟ ꯍꯥꯏꯔꯁꯨ ꯑꯥꯏ ꯏꯕꯗꯨ ꯆꯥꯅꯩ ꯏꯕꯗꯨꯗꯤ ꯃꯩꯇꯩꯗ
इबुंगो हाइरदी इमा पांथोइबी हाइरो इमा इमोइनु हाइरो मसे आइने इबसिदी अचौबा मैतैन मसागी अरानबदो खंगजदबनी मैतै ख्वारंबन इमा कैथेन जिसु आइने इरिसे लाली ई ओइने इगदबनी इमा हाइना आइगी लोलो दो आइगी खोथोकना सुमने इगदबनी हा मैतै लोनगे वाहाइदा क्यू ना हौरगे इगदबसे लेतबरा हाइना खल्ली एक्स ना हौरगे मैतै लोनगे वाहाइदे इगदब लेतबरा हाइना खल्ली अदुदी मैतै लोनगे वाहाइदो सुमना फजन सलहलगे दी इमोइनु इमा हाइबसे इना इगदबनी इमा इपा मैतैगे मिंगौगा इना लोइना हौरिसे इंग्लिश ता इरदी ई मयक इगदबनी इरेंबम इंगुदम इबुंगो इतोयाई इलेन हाइबसे इना लोइना हौगदबनी अदुना मसी गसिमक्तगी खुतक्तगी हौना इमोइनु इमादा इना इबा हौबा इमा कैथेंदा इना हौबा हौबा मसे चनगदबनी हौजे फानियामदि चनरे अदुबु सुमथोकपा ngamdadana इम्फाल से आइने हिरी इमा कैथेंजु आइने इबा मयामम तेंगने मसे अखोइने मैतै लोन कंजेदि मसे मसिदि औना सुमथोकपा हौगदबनी हाइबसे थमजेदि इमा लोमबु चौखल हनिंगबा मैतै लोनबु फजा हनिंगबदगी वाफम मसे थमजबनी अदर मैतै लोन याम कुइरबा लोननी हाइबदि मसाइ लेसेम नोंसेंगैदगी हौना ngangnara abaduni aduna mase अखोइगी लोनबु क्लासिकल लोन द चनबियु हैना अमदा अमु वानोम हो वानोम द्रसु यादे अदुबु अखोइना दिन फजन सिजिन नद्रगा मिंगोंद इरोन चटपियु हैना वानोम उबसे मसिसु वाखन जे खर फांगना चटप्रा हैना खल्ले अदुना मसिगिदी इमोइनु इमागी लाकपा नुमित असिदा मैतेलोंगे वाई इबदा इना सिजिनबा आइगी महुत्ता मसे सथसी अधिक अमना अखोइदा कोक सम लाई मिटपा लाबनिना बंगाली मयक सिजिनबदा सोगी सोमक्ता सो सातिन तालबे सो सामु दंदे सो सनाबुन सोगी सोमक्ता मयाम से तोक्थोगा कोक सम लाइदा लाबनिना दंदे सो सिना लोइनमक इरगा कैसाम हाइरबसु तालेबे सो इररोइदमनी दंदे सो इगदबनी नांगजरिबा आइसे कैसाम याइमा कैसाम सुरेंदो सुरेने दो दगी सुरेंद्रो लाई कैसाम पुयाबा मसे पुनमक असे इमोइनु मागी नुमित असिदा अखोइगे असेंबा लोनगी परिंगदो लाकननबा पुया पुथिबा सेनेंदा वाफम मसे फोंदोकजबनी असि हाइरगा टेंशन जरगे इमोइनुगी थौरम नुमित असिगा याइफना थमजरे ख्वाइ पुनमकु खुरुमजरी अखंग हाइ असोइरान पुनमक नापियो नो ना खुरुमजरी चलो नंग